Anita mapanda fi suri tanjaduda sakhangdaba nupa amana barton manba che ama pirei. Sakhangdaba nupa aduna Itaima simta. Anita na kaihino sibo. Jithini Itaima. Kadai da sign tawdoino. Sidai ka tawbiro Itaima. Kaihino sibo. Khangdi Itaima. Aisu. Jajarukige. Pare pare. Anita fidu tingamlaga chithidu yengi. Chithidu da iri. Matung tana ibu thirake khangano. Karigumba thiraklabadi afaba khak oiroi. Namana cha awafam tadorabani. Simadi khangsin mafai. Anita chithidu paraga sigaraga langthokre. Machinda muruk murum sonjari. Singaraklabadi phai kaina. Khangnidana nachanupa haidokeba. Meksu imung lomdagi thoglai. Ima, kanano laidubo? Kanasu nateda. Ima, walot kano, hayo. Nachada haibiyo ima. Napado, jithi ira ini bunga. Kari hari no mo. Ima nibu, singaraklebadi sinidana. Ima, nang kemta wagano. Nachasawari hozikti. Ai, ipa busudina hatkane. Kapkano ima. Ima ka paroi. Ado ibunga nang mi hatpa phatte ko adugumba wakhaldo khan haide. Ipa oirabasu aina lemna khakto oi. Nakal amaromdana Pinky numitu mamanabigi machanupagi sanapot leiringai Arti amadi Arna laklibadu ure. Pinky macha singbu kauningi adubu kaubadi hek ngamde. Artisu mamabu uraduna mamana chatkiba maikeidu machida chasi haina ningai tawre. Arna na manau nupibu themsilami. Adumane ningai tawonu se jan. Ije ima se satkretu ada. Ije na haibase muna tawse. Hojikti hanagumna khoina ima haina kauruba yararoye. Artidu mamagi maikeidu yenglaga adumak leire. Wakhal suntaganu se. Lao. Yumba chalase. Arti yumba chalas lao. Arna na manau no bibu themjin biduna yumda halakle. Prem amadi Jasmine phone da wari sanari. Jasmine na nang bukai dawramino dada. Nangi wakhal khalaga leiramini. Leiramani ha. Aigi wakhal sunong mata khanbiramoi khangjai ko ai. Ado nangbu yumda laibadubu nungairibo. Yumuk nungaiba laite hainarini kaino. Nungaiye. Aina haibadi yumga hongningbagi wakhalga horoktabra haibani. Horokteda. Yum leina kaidobagi hongjarunege. Aina hairise lon phangwadrena tawrise. Kaidorage dada. Aina haibadine nangse aikhoida lakningtribo hangbani ne ngawbe. Laksaningtriye kaisu. O adudi kayam koina khumu thoga na yumda legi hairino. Yam nungshidi khondado. Nangna hayenbani kaino. Prem karim kathaina tuna nongok tuna Jasmine ga wari sanari. Jasmine sawbana loire. Adu oirasu ngamjakhiro ide. Yam chakhaliko. Chakhanda yari po kaino ne. Nupa singse khara khara chakhanda yadre adunani. Chakhalo aiku yengjarage. Jasmine na ahima screw on thobo siba tawrisiba. Handakti Prem khanglong thore e. Masidi ba masine ngang thorpasidi. Dada imala e phone thame. Jasmine phone thamkre Prem na solhawi. Phone ge ka thamkhine khangni dana nang horende. Baikhombasu somda mamanaba kharaga chaki party ama sili. Baikhombana idaw mayamse pundabus kuire party masama khakta tawsena. Mamanaba amana khumai. Yaine aisu khalami bane. Atopa mamanaba amana amuk khumai. Karam kanda tawse habano. Baikhombana aigidi iyada yarida. Ngakhuko Prem da phone amakakta tawkhise.
ꯃꯣꯕꯥꯏꯜꯗꯅꯤ ꯄ꯭ꯔꯦꯝ ꯐꯣꯟ ꯄꯥꯏꯈꯠꯂꯛꯏ꯫ ꯄꯥꯏꯈꯣꯝꯕꯅ ꯍꯧꯖꯤꯛꯄꯨ ꯀꯩꯗꯧꯕꯤꯔꯤꯒꯦ? ꯀꯣꯏꯊꯣꯔꯛꯎꯗꯅ ꯑꯩꯈꯣꯏꯗ ꯀꯅꯥ ꯀꯅꯥꯅꯣ ꯃꯌꯥꯝ ꯑꯃꯁꯨ ꯂꯩꯔꯤ, ꯃꯁꯛ ꯈꯪꯕ꯭ꯔꯥ ꯌꯦꯡꯉꯨ ꯂꯥꯎ꯫ ꯃꯃꯥꯟꯅꯕ ꯑꯃꯅ ꯐꯣꯟꯗꯨ ꯂꯧꯔꯒ ꯍꯜꯂꯣ ꯚꯥꯏ ꯄ꯭ꯔꯦꯝ, ꯅꯪꯕꯨ ꯑꯩ ꯃꯁꯛ ꯈꯪꯂꯤꯕꯣ? ꯄ꯭ꯔꯦꯝꯅ ꯐꯣꯟꯗꯒꯤ ꯈꯪꯗ꯭ꯔꯗꯤ ꯀꯩꯅꯣ, ꯅꯣꯏ ꯀꯅꯥ ꯀꯅꯥ ꯂꯥꯛꯏꯅꯣ? ꯃꯃꯥꯟꯅꯕ ꯑꯇꯣꯞꯄ ꯑꯃꯃꯨꯛ ꯈꯨꯝꯃꯛꯏ꯫ ꯑꯩꯈꯣꯏ ꯃꯌꯥꯝ ꯂꯩꯌꯦ, ꯔꯣꯃꯤꯔꯣꯁꯁꯨ ꯌꯥꯎꯔꯤ, ꯄꯥꯏꯈꯣꯝꯕꯁꯨ꯫ ꯄꯥꯏꯈꯣꯝꯕꯅ ꯑꯩꯈꯣꯏ ꯄꯥꯔꯇꯤ ꯃꯆꯥ ꯑꯃꯈꯛꯇ ꯇꯧꯁꯤꯅ ꯂꯥꯡꯉꯤ, ꯅꯪꯁꯨ ꯂꯥꯛꯎꯗꯅ ꯍꯧꯖꯤꯛ꯫ ꯄ꯭ꯔꯦꯝꯁꯨ ꯍꯣꯏ ꯂꯥꯛꯑꯒꯦ ꯍꯥꯏꯗꯨꯅ ꯐꯣꯟ ꯊꯝꯈ꯭ꯔꯦ꯫ ꯀꯦꯊꯕꯤ ꯑꯃꯗꯤ ꯁꯅꯥꯖꯥꯎꯕꯁꯨ ꯀꯩꯊꯦꯜꯗ ꯀꯩꯀꯩꯅꯣ ꯂꯩꯕ ꯆꯠꯈꯤ꯫ ꯀꯦꯊꯕꯤꯅ ꯂꯣꯏꯔꯕ꯭ꯔꯣ ꯃꯣꯏ ꯕꯕꯥ? ꯁꯅꯥꯖꯥꯎꯕꯅ ꯍꯣꯏ ꯂꯣꯏꯔꯦꯅꯦ, ꯂꯐꯣꯏꯁꯦ ꯐꯖꯩꯅꯦ, ꯁꯤꯃꯇꯪꯒ ꯄꯥꯏꯁꯤꯜꯂꯛꯑꯣ꯫ ꯀꯩꯅꯣ ꯈꯪꯗꯦꯃꯤ, ꯂꯐꯣꯏꯗ ꯉꯥꯎꯕ ꯑꯣꯏꯅ ꯇꯧꯔꯗꯅ꯫ ꯁꯅꯥꯖꯥꯎꯕꯗꯨ ꯁꯥꯎꯅꯤꯡꯅ ꯈꯨꯝꯂꯛꯏ꯫ ꯉꯥꯎꯗ꯭ꯔꯗꯤ ꯀꯩꯅꯣ, ꯌꯥꯝ ꯄꯥꯝꯃꯦ ꯑꯩꯗꯤ꯫ ꯍꯩꯃꯥ, ꯀꯩꯅꯦꯒꯦ ꯁꯤꯗꯤ? ꯅꯪ ꯂꯩꯅꯤꯡꯗ꯭ꯔꯒꯅꯅꯦ ꯇꯣꯛꯑꯣ, ꯑꯩ ꯂꯩꯒꯦ꯫ ꯃꯇꯥ ꯑꯃꯅꯤꯅꯦꯍꯦ ꯃꯣꯏ ꯕꯕꯥꯁꯤꯗꯤ꯫ ꯁꯅꯥꯖꯥꯎꯕ ꯀꯦꯊꯕꯤꯅ ꯍꯥꯏꯔꯤꯕ ꯀꯥꯗꯨ ꯏꯇꯥ ꯇꯥꯗꯦ꯫ ꯂꯐꯣꯏ ꯌꯣꯟꯕꯤ ꯅꯨꯄꯤ ꯑꯗꯨꯗ ꯀꯌꯥꯅꯣ ꯍꯥꯏꯅ ꯃꯃꯜ ꯍꯪꯂꯤ꯫ ꯂꯐꯣꯏ ꯌꯣꯟꯕꯤ ꯅꯨꯄꯤ ꯑꯗꯨꯅ ꯂꯨꯄꯥ 100ꯅꯤ ꯍꯥꯏꯅ ꯍꯥꯏꯔꯛꯏ꯫ ꯁꯅꯥꯖꯥꯎꯕ ꯂꯨꯄꯥ 100 ꯁꯠꯇꯣꯛꯂꯒ ꯂꯐꯣꯏ ꯌꯣꯟꯕꯤ ꯑꯗꯨꯗ ꯄꯤꯔꯤ꯫ ꯁꯅꯥꯖꯥꯎꯕꯅ ꯇꯨꯡ ꯑꯣꯟꯊꯣꯔꯛꯄꯗ ꯀꯦꯊꯕꯤꯗꯨ ꯃꯆꯤꯟ ꯄꯩꯊꯣꯛꯂꯒ ꯂꯩꯔꯝꯃꯤ꯫ ꯁꯅꯥꯖꯥꯎꯕꯅ ꯀꯦꯊꯕꯤꯕꯨ ꯊꯦꯝꯕꯤꯔꯝꯃꯤ꯫ ꯑꯁ ꯁꯅꯥꯖꯥꯎꯕꯅ ꯀꯩꯗꯧꯔꯒꯦ ꯃꯃꯥ? ꯃꯣꯏ ꯕꯕꯥ ꯍꯧꯖꯤꯛꯀꯤ ꯃꯤꯠꯌꯦꯡꯗꯨꯗꯤ? ꯍꯩꯃꯥ, ꯏꯃꯥꯁꯤ ꯌꯥꯝꯅ ꯁꯣꯜꯂꯦ, ꯑꯗꯨꯒꯤꯗꯃꯛꯇ ꯅꯨꯡꯉꯥꯏꯇꯗꯨꯅ ꯂꯩꯕꯅꯤꯅꯦꯍꯦ ꯅꯪꯕꯣ꯫ ꯌꯥꯔꯦꯁꯦ, ꯌꯨꯝꯗ ꯍꯜꯂꯁꯤ ꯂꯥꯛꯑꯣ꯫ ꯑꯗꯨ ꯑꯣꯏꯔꯁꯨꯅꯦ, ꯅꯪꯒꯤ ꯍꯧꯖꯤꯛꯀꯤ ꯃꯤꯠꯌꯦꯡꯗꯣ ꯑꯩ ꯑꯣꯇꯣꯗꯒ ꯆꯠꯆꯔꯒꯦ, ꯌꯥꯔꯦ꯫ ꯐꯔꯛ ꯇꯥꯅꯨꯀꯣ, ꯃꯌꯥꯝ ꯃꯃꯥꯡꯁꯤꯗꯅꯦ ꯃꯃꯥ ꯅꯪ ꯃꯥꯅ ꯍꯦꯛ ꯉꯝꯗꯅꯅꯦ ꯑꯗꯨꯝ ꯇꯧꯔꯗꯕꯅꯤ ꯃꯔꯩꯁꯦ꯫ ꯀꯦꯊꯕꯤ ꯑꯃꯗꯤ ꯁꯅꯥꯖꯥꯎꯕꯁꯨ ꯃꯌꯨꯝ ꯃꯥꯏꯀꯩ ꯄꯥꯡꯈ꯭ꯔꯦ꯫ ꯁꯣꯝꯗꯅ ꯁ꯭ꯌꯥꯝꯀꯦꯁꯣꯔꯒ ꯃꯥꯔꯁꯤꯗꯥꯒꯁꯨ ꯀꯩꯀꯩꯅꯣ ꯈꯟꯅꯔꯤ ꯏꯃꯨꯡꯗ꯫ ꯁ꯭ꯌꯥꯝꯀꯦꯁꯣꯔꯅ ꯍꯥꯏ ꯃꯃꯥ, ꯀꯩꯀꯩꯅꯣ ꯏꯃꯨꯡꯁꯤꯗ ꯇꯧꯗꯧꯔꯤꯁꯤꯅ? ꯃꯥꯔꯁꯤꯗꯥꯅ ꯑꯣ ꯏꯕꯨꯡꯉꯣꯒꯤ ꯃꯃꯥꯟꯅꯕ ꯃꯌꯥꯝ ꯑꯃ ꯂꯥꯛꯈꯤꯕꯅꯤ꯫ ꯃꯣꯏꯒꯤ ꯆꯥꯕꯤ ꯊꯛꯄꯤꯗꯣ ꯍꯧꯗꯣꯔꯕ꯭ꯔꯥ ꯃꯃꯥ? ꯀꯕꯣꯛꯂꯩ ꯑꯃꯗꯤ ꯅꯤꯡꯊꯦꯝꯁꯨ ꯂꯥꯏ ꯈꯣꯏꯔꯝꯕ ꯆꯠꯂꯝꯃꯤ ꯒꯣꯕꯤꯟꯗꯖꯤꯗ꯫ ꯅꯤꯡꯊꯦꯝꯅ ꯁ꯭ꯋꯥꯏꯁꯤꯗ ꯈꯥꯝꯃꯒꯦꯀꯣ ꯒꯥꯔꯤꯁꯦ꯫ ꯀꯕꯣꯛꯂꯩ ꯍꯣꯏ ꯇꯥꯃꯣ꯫ ꯂꯩꯁꯦ ꯂꯩꯔꯝꯃꯣ꯫ ꯑꯁꯤꯒꯤ ꯍꯅꯨꯕꯤꯁꯤꯗꯒꯤ ꯑꯣꯏꯅ ꯂꯩꯔꯒꯦ꯫ ꯌꯥꯔꯕꯣ? ꯑꯗꯨ ꯑꯣꯏꯔꯗꯤ ꯆꯪꯉꯁꯤ ꯂꯥꯛꯑꯣꯅꯦ꯫ ꯃꯣꯏ ꯇꯥꯃꯣ, ꯁ꯭ꯋꯥꯏꯁꯦ ꯌꯥꯝ ꯐꯖꯩꯌꯦ꯫ ꯌꯥꯝ ꯆꯤꯛꯄꯅꯦ ꯃꯐꯝꯁꯦ, శ్రీ శ్రీ ꯒꯣꯕꯤꯟꯗꯖꯤꯒꯤ ꯊꯧꯖꯥꯜꯅꯤ꯫ ꯂꯥꯏ ꯈꯣꯏꯔꯝꯃꯨꯔꯁꯤ ꯂꯥꯛꯑꯣ ꯑꯗꯨꯗꯤ ꯇꯥꯃꯣ꯫ ꯁꯣꯝꯒꯤ ꯌꯦꯠ ꯊꯪꯕꯒꯤꯁꯦ ꯁꯤꯗ ꯍꯥꯟꯅ ꯈꯣꯏꯔꯝꯃꯁꯤ꯫ ꯑꯁꯨꯝꯅ ꯀꯕꯣꯛꯂꯩ ꯑꯃꯗꯤ ꯅꯤꯡꯊꯦꯝ ꯂꯥꯏ ꯃꯌꯥꯝ ꯑꯃ ꯈꯣꯏꯔꯝꯃꯕ ꯃꯇꯨꯡ ꯉꯥꯏꯍꯥꯛ ꯂꯩꯔꯒ ꯋꯥꯔꯤ ꯁꯅꯗꯨꯅ ꯑꯅꯤꯗꯨ ꯃꯌꯨꯝꯂꯣꯝꯗ ꯃꯥꯏꯀꯩ ꯄꯥꯡꯈ꯭ꯔꯦ꯫ ꯅꯥꯀꯜ ꯑꯃꯔꯣꯝꯗꯅ ꯔꯣꯖꯤꯠꯀ ꯒ꯭ꯔꯦꯁꯀꯁꯨ ꯅ꯭ꯌꯨ ꯌꯣꯔꯛꯇ ꯁꯦꯇꯜ ꯇꯧꯈ꯭ꯔꯦ꯫ ꯔꯣꯖꯤꯁꯨ ꯏꯔꯥꯡ ꯀꯟꯕꯅꯤꯅ ꯑꯇꯣꯞꯄ ꯅꯨꯄꯥ ꯑꯃ ꯈꯪꯅꯕ ꯍꯧꯔꯝꯃꯤ꯫ ꯅꯨꯄꯥ ꯑꯃꯅ ꯍꯥꯏ ꯐꯖꯕꯤ, ꯔꯣꯖꯤ꯫ ꯍꯦꯜꯂꯣ, ꯀꯩ ꯂꯝꯗꯒꯤꯅꯣ? ꯑꯣꯏꯅꯤꯡꯕ ꯂꯝꯗꯒꯤꯅꯤ ꯀꯩꯅꯣ꯫ ꯀꯩ ꯍꯥꯏꯅꯣ ꯑꯗꯨꯗꯤ? ꯍꯥꯏꯔꯤꯅꯤ ꯀꯩꯅꯣ ꯐꯖꯕ꯫ ꯑꯗꯨ ꯏꯕꯥꯅꯤ ꯀꯣꯏꯅꯔꯁꯦ꯫ ꯌꯥꯏꯌꯦ, ꯅꯝꯕꯔ ꯄꯤꯔꯛꯑꯣ, ꯍꯣꯔꯦꯟ ꯀꯣꯜ ꯇꯧꯔꯛꯀꯦ꯫ ꯔꯣꯖꯤ ꯅꯨꯄꯥ ꯑꯗꯨꯗ ꯃꯍꯥꯛꯀꯤ ꯅꯝꯕꯔ ꯑꯗꯨ ꯄꯤꯔꯝꯃꯤ꯫ ꯅꯨꯄꯥ ꯑꯗꯨꯅ ꯐꯣꯟ ꯄꯥꯏꯔꯛꯎꯀꯣ ꯁꯣꯏꯗꯅ꯫ ꯍꯣꯏ ꯄꯥꯏꯔꯛꯀꯦ, ꯁꯣꯏꯗꯅ ꯇꯧꯔꯛꯑꯣ꯫ ꯉꯥꯏꯍꯥꯛ ꯂꯩꯔꯒ ꯅꯨꯄꯥꯗꯨ ꯀꯣꯜ ꯇꯧꯔꯛꯏ꯫ ꯔꯣꯖꯤ ꯇꯥꯏꯌꯦ, ꯅꯪ ꯌꯥꯔꯕ ꯅꯠꯇ꯭ꯔꯣ ꯉꯁꯥꯏꯒꯤꯗꯣ? ꯌꯥꯔꯦ꯫ ꯅꯨꯄꯥꯗꯨꯅ ꯃꯈꯥ ꯇꯥꯅ ꯍꯪꯉꯛꯏ, ꯅꯪ ꯃꯧꯗꯤ ꯅꯠꯇꯦꯀꯣ? ꯅꯠꯇꯦꯍꯦ, ꯀꯥꯏꯗꯩꯅꯣ? ꯍꯣꯔꯦꯟ ꯑꯃꯨꯛ ꯇꯧꯔꯛꯑꯒꯦ, ꯑꯗꯨꯗꯤ ꯊꯝꯃꯦ꯫ ꯑꯁꯨꯝꯅ ꯅꯨꯄꯥ ꯑꯗꯨ ꯐꯣꯟ ꯊꯝꯈ꯭ꯔꯦ꯫ ꯔꯣꯖꯤꯁꯨ ꯊꯝꯂꯦ꯫ ꯐꯣꯟ ꯊꯝꯈ꯭ꯔꯕ ꯃꯇꯨꯡ ꯔꯣꯖꯤꯗꯨ ꯃꯆꯨꯝ ꯇꯥꯅ ꯀꯦꯔꯤ, ꯁꯣꯔꯠ ꯗ꯭ꯔꯦꯁ ꯑꯃꯁꯨ ꯁꯦꯠꯂꯤ꯫ ꯃꯆꯤꯟꯗꯁꯨ ꯀꯩꯀꯩꯅꯣ ꯃꯌꯥꯝ ꯑꯃ ꯁꯣꯜꯂꯤ꯫ ꯁꯤꯃꯉꯥꯏ ꯀꯩꯅꯣ ꯅꯩꯕ ꯍꯥꯏꯁꯦ꯫ ꯏꯆꯥ ꯂꯩꯔꯦ ꯀꯩꯗꯧꯅꯦ, ꯗꯔꯀꯥꯔ ꯇꯥꯗꯦ, ꯉꯥꯎꯒꯦ꯫ Where is my Churuf and my you?
ꯐ꯭ꯔꯤꯖꯇꯒꯤ ꯌꯨ ꯕꯣꯇꯜꯗꯨ ꯍꯩꯔꯒ ꯄꯦꯟꯅ ꯊꯛꯂꯤ, ꯆꯨꯔꯨꯞꯁꯨ ꯆꯤꯡꯂꯤ꯫ ꯐꯣꯇꯣ ꯑꯃ ꯅꯝꯂꯒ FBꯗ ꯊꯥꯒꯠꯂꯤ, ꯅꯨꯄꯥ ꯃꯌꯥꯝ ꯑꯃ ꯀꯃꯦꯟ ꯄꯤꯔꯛꯏ꯫ ꯀꯦꯞꯁꯟꯗ ꯏꯔꯤ, I don't care about my life, but I used to enjoy alone with wine and cigarette, my food. Late night, celebrating alone. ꯑꯁꯤ ꯍꯥꯏꯅ ꯔꯤꯄꯣꯁ ꯇꯧꯏ꯫ ꯅꯨꯄꯥ ꯑꯃꯅ ꯐꯖꯕꯤ ꯍꯥꯏꯅ ꯃꯦꯁꯦꯖ ꯊꯥꯖꯤꯜꯂꯛꯏ, I don't care about my life, but I used to enjoy alone with wine and cigarette, my food. Late night, celebrating alone. ꯑꯁꯨꯝꯅ ꯔꯤꯄꯣꯁ ꯇꯧꯔꯤ꯫ ꯅꯨꯄꯥ ꯃꯌꯥꯝ ꯑꯃꯈꯛ ꯃꯉꯣꯟꯗ ꯍꯟꯖꯤꯟ ꯍꯟꯖꯤꯟ ꯀꯃꯦꯟ ꯄꯤꯔꯛꯏ, ꯐꯖꯕꯤ, ꯁꯦꯛꯁꯤ ꯒꯔꯜ, ꯀꯣꯏꯅꯔꯁꯦ, ꯅꯩꯔꯦ, ꯏꯇꯨ ꯑꯣꯏꯅꯤꯡꯉꯦ, ꯑꯩꯒ ꯂꯩꯔꯁꯦ, ꯅꯅꯤꯡ ꯊꯨꯡꯍꯟꯒꯦ, ꯀꯩ ꯂꯝꯗꯒꯤꯅꯣ, ꯍꯣꯠꯇꯦ, ꯍꯣꯠ ꯗ꯭ꯔꯦꯁ ꯑꯁꯤꯅꯆꯤꯡꯕ ꯀꯌꯥ ꯑꯃ ꯔꯣꯖꯤꯗ ꯀꯃꯦꯟꯁꯤꯡ ꯑꯗꯨ ꯄꯤꯔꯝꯃꯤ꯫ ꯑꯗꯨꯕꯨ ꯔꯣꯖꯤꯗꯤ ꯄꯥꯗꯕꯤꯗ ꯎꯏꯊꯈ꯭ꯔꯦ ꯅꯤꯁꯥꯒꯤ ꯃꯌꯥꯏꯅ꯫ ꯁꯣꯅꯤꯌꯥꯁꯨ ꯁꯣꯝꯗ ꯄꯥꯔꯤꯒ ꯎꯅꯔꯝꯃꯤ꯫ ꯃꯣꯜ ꯑꯃꯗ ꯃꯕꯥꯅꯤ ꯀꯩꯀꯩ ꯄꯣꯠꯆꯩꯅꯣ ꯈꯔ ꯈꯟꯃꯤꯟꯅꯔꯤ꯫ ꯁꯣꯅꯤꯌꯥꯅ, ꯁꯤ ꯐꯖꯕ꯭ꯔꯥ ꯗꯗꯥ? ꯄꯥꯔꯤ, ꯐꯖꯩꯌꯦ ꯅꯨꯡꯁꯤꯕꯤ, ꯑꯗꯣ ꯆꯥꯛ ꯌꯥꯝ ꯂꯥꯝꯃꯤ ꯗꯗꯥ꯫ ꯍꯣꯇꯦꯜ ꯑꯃꯗ ꯆꯥꯔꯨꯔꯁꯦ, ꯂꯥꯛꯑꯣ꯫ ꯍꯣꯏ ꯗꯗꯥ꯫ ꯅꯣꯏ ꯃꯃꯥꯗꯤ ꯀꯩꯝ ꯍꯥꯏꯔꯣꯏꯗ꯭ꯔꯣ? ꯑꯁ, I don't care about her. Good. ꯃꯥꯁꯨ ꯃꯥꯒꯤ ꯂꯥꯏꯐꯅꯤꯗꯅ꯫ ꯆꯠꯂꯁꯤ ꯂꯥꯛꯑꯣ ꯗꯗꯥ꯫ ꯑꯅꯤꯗꯨ ꯍꯣꯇꯦꯜ ꯑꯃꯗ ꯂꯥꯛꯑꯝꯃꯤ꯫ ꯄꯥꯔꯤ ꯔꯨꯝ ꯑꯃ ꯕꯨꯛ ꯇꯧꯔꯦ꯫ ꯔꯨꯝ ꯅꯝꯕꯔ ꯑꯗꯨ 345ꯇꯅꯤ꯫ ꯃꯦꯅꯦꯖꯔ ꯑꯗꯨꯅ ꯔꯨꯝ ꯑꯗꯨ ꯌꯥꯔꯅꯤ ꯍꯥꯏꯅ ꯍꯥꯏꯔꯛꯏ꯫ ꯁꯣꯅꯤꯌꯥꯅ, ꯗꯗꯥ ꯌꯥꯝ ꯀꯨꯏꯔꯤꯗꯣ ꯀꯩꯒꯤꯅꯣ? ꯍꯣ, ꯁꯔꯄ꯭ꯔꯥꯏꯖ ꯄꯤꯒꯦ ꯇꯧꯕ, ꯑꯗꯨꯒꯤꯅꯤ꯫ ꯑꯁ, ꯀꯥꯏꯗꯅꯣ ꯗꯗꯥ? ꯃꯤꯠ ꯍꯥꯡꯗꯣꯛꯈꯤꯅꯨꯀꯣ꯫ ꯌꯥꯔꯦ, ꯍꯥꯡꯗꯣꯛ꯫ ꯑꯌꯥ, ꯄꯨꯡ ꯊꯦꯡꯉꯣꯏꯗ꯭ꯔꯣ ꯗꯗꯥ? ꯊꯦꯡꯉꯣꯍꯦ, ꯌꯥꯝ ꯉꯜꯂꯤ ꯀꯩꯅꯣ꯫ ꯊꯦꯡꯒꯅ ꯑꯃꯨꯛꯀ ꯆꯦꯜꯂꯒ ꯂꯣꯏꯔꯦ꯫ ꯌꯥꯝ ꯅꯨꯡꯁꯤꯌꯦ ꯑꯩ ꯅꯨꯄꯥꯁꯦ꯫ ꯐꯝꯃꯝꯃꯣ, ꯑꯩ ꯆꯥꯅꯅꯕ ꯂꯧꯔꯨꯈꯤꯒꯦ꯫ ꯍꯣꯏ ꯗꯗꯥ꯫ ꯑꯅꯤꯗꯨ ꯆꯦꯟꯕ ꯍꯥꯏꯕꯗꯣ ꯑꯃꯨꯛ ꯑꯣꯏꯔꯦ꯫ ꯄꯥꯔꯤꯅ ꯂꯥꯏꯠ ꯑꯣꯐ ꯇꯧꯏ꯫ ꯁꯣꯅꯤꯌꯥꯅ, ꯀꯩꯅꯣ ꯗꯗꯥ? ꯇꯨꯃꯤꯟ ꯂꯩꯌꯣ꯫ ꯁꯣꯅꯤꯌꯥ ꯋꯥ ꯃꯈꯥ ꯇꯥꯗ꯭ꯔꯦ, ꯇꯨꯃꯤꯟꯅ ꯑꯗꯨꯃꯛ ꯂꯩꯈ꯭ꯔꯦ꯫